ꯆꯥꯕꯗꯗꯤ ꯅꯤꯡꯅꯥꯛꯄ ꯀꯨꯁꯅꯥꯝ ꯁꯅꯥꯖꯥꯎꯕꯒꯤ ꯃꯤꯍꯨꯠ ꯅꯤꯡꯅꯥꯛꯄ ꯀꯨꯁꯅꯥꯝ ꯁꯅꯥꯖꯥꯎꯕꯒꯤ ꯃꯤꯍꯨꯠ ꯆꯤꯟꯅꯥꯕ ꯃꯇꯤꯛ ꯆꯥꯕ ꯄꯨꯟꯁꯤ ꯄꯥꯁꯅꯦꯁꯤꯡ ꯃꯇꯤꯛ ꯆꯥꯕꯗꯗꯤ ꯅꯤꯡꯅꯥꯛꯄ ꯀꯨꯁꯅꯥꯝ ꯁꯅꯥꯖꯥꯎꯕꯒꯤ ꯃꯤꯍꯨꯠ ꯅꯤꯡꯅꯥꯛꯄ ꯀꯨꯁꯅꯥꯝ ꯁꯅꯥꯖꯥꯎꯕꯒꯤ ꯃꯤꯍꯨꯠ ꯆꯤꯟꯅꯥꯕ ꯄꯨꯟꯁꯤ ꯄꯥꯁꯅꯦ ningnaakpa kusnam sanazawi miyut ningnaakpa kusnam sanazawi miyut ningnaakpa pulis pasasi matik sabadati kusnam sanazawi miyut ningnaakpa pulis pasasi matik sabadati ꯑꯩꯈꯣꯏꯅ ꯉꯁꯤ ꯄꯥꯡꯊꯣꯛꯂꯤꯕ ꯃꯅꯤꯄꯨꯔ ꯄꯨꯝꯕꯗ ꯄꯥꯡꯊꯣꯛꯂꯤꯕ ꯖꯦꯅꯦꯔꯦꯜ ꯁ꯭ꯇ꯭ꯔꯥꯏꯛ ꯑꯁꯤ ꯂꯩꯈꯤꯗ꯭ꯔꯕ ꯈꯣꯏꯁꯅꯥꯝ ꯁꯅꯥꯖꯥꯎꯕ ꯑꯦꯂꯥꯏꯁ ꯏꯕꯨꯡꯉꯣ ꯍꯥꯏꯔꯤꯕ ꯑꯉꯥꯡ ꯑꯁꯤꯒꯤ ꯃꯤꯁꯤ ꯑꯁꯤꯒꯤꯗꯃꯛꯇ ꯄꯥꯡꯊꯣꯛꯄꯅꯤ ꯃꯤꯁꯤ ꯑꯁꯤꯗ ꯑꯩꯈꯣꯏꯅ ꯒꯕꯔꯅꯔꯗ ꯃꯦꯃꯣꯔꯦꯟꯗꯝ ꯄꯤꯁꯟꯈ꯭ꯔꯦ ꯄꯤꯁꯟꯕ ꯃꯇꯨꯡꯗ ꯑꯩꯈꯣꯏ ꯅꯨꯃꯤꯠ 5ꯅꯤ ꯒꯕꯔꯅꯔꯗ ꯃꯇꯝ ꯊꯥꯖꯩ ꯍꯥꯏꯔꯤꯕ ꯃꯇꯝ ꯑꯁꯤꯗ ꯒꯕꯔꯅꯔꯅ ꯑꯩꯈꯣꯏ ꯀꯔꯤꯒꯨꯝꯕ ꯃꯤꯁꯤ ꯑꯁꯤꯒꯤ ꯃꯇꯥꯡꯗ ꯂꯪꯂꯥꯡ ꯂꯪꯖꯤꯟ ꯑꯃꯠꯇ ꯄꯨꯊꯣꯛꯄꯤꯔꯛꯇꯕꯗꯒꯤ ꯑꯩꯈꯣꯏ ꯃꯅꯤꯄꯨꯔ ꯄꯨꯝꯕꯗ ꯂꯩꯔꯤꯕ ꯁꯤꯑꯣꯁꯤꯁꯤꯡ ꯑꯃꯗꯤ ꯏꯃꯥ ꯏꯕꯦꯟꯁꯤꯡ ꯃꯩꯔꯥ ꯄꯥꯏꯕꯤ ꯀ꯭ꯂꯕ ꯑꯣꯔꯒꯅꯥꯏꯖꯦꯁꯟꯁꯤꯡꯒ ꯄꯨꯟꯅ ꯈꯨꯠꯁꯝꯅꯔꯒ ꯉꯁꯤ ꯕꯟ ꯑꯁꯤ ꯑꯩꯈꯣꯏꯅ ꯆꯠꯊꯖꯕꯅꯤ ꯒꯕꯔꯅꯔꯗ ꯑꯩꯈꯣꯏꯅ ꯃꯦꯃꯣꯔꯦꯟꯗꯝ ꯊꯝꯖꯈꯤꯕꯁꯤ ꯑꯍꯥꯟꯕ ꯗꯤꯃꯥꯟꯗ ꯂꯩꯈꯤꯗ꯭ꯔꯕ ꯈꯣꯏꯁꯅꯥꯝ ꯁꯅꯥꯖꯥꯎꯕ ꯑꯦꯂꯥꯏꯁ ꯏꯕꯨꯡꯉꯣꯒꯤ ꯑꯁꯤꯕ ꯃꯤꯁꯤ ꯑꯁꯤꯒꯤ ꯑꯁꯦꯡꯕ ꯂꯪꯂꯥꯡ ꯂꯪꯖꯤꯟ ꯄꯨꯊꯣꯛꯄꯤꯌꯨ ꯑꯗꯨꯒ ꯂꯣꯏꯅꯅ ꯃꯥ ꯐꯥꯕꯗ ꯆꯦꯟꯅꯕ ꯄꯨꯂꯤꯁ ꯄꯥꯔꯁꯣꯅꯦꯜꯁꯤꯡ ꯃꯈꯣꯏꯒꯤ ꯃꯊꯛꯇ ꯆꯞ ꯆꯥꯕ ꯑꯦꯛꯁꯟ ꯂꯧꯈꯠꯄꯤꯌꯨ ꯑꯗꯒꯤꯗꯤ ꯂꯩꯈꯤꯗ꯭ꯔꯕ ꯏꯃꯨꯡ ꯃꯅꯨꯡꯗ ꯁꯔꯀꯥꯔꯒꯤ ꯃꯥꯏꯀꯩꯗꯒꯤ ꯐꯪꯕ ꯌꯥꯕ ꯀꯝꯄꯦꯟꯁꯦꯁꯟ ꯄꯤꯕꯤꯌꯨ ꯑꯗꯨꯒ ꯂꯣꯏꯅꯅ ꯄꯣꯁꯠꯃꯣꯔꯇꯦꯝꯒꯤ ꯔꯤꯄꯣꯔꯠꯇ ꯌꯥꯎꯕ ꯚꯤꯗꯤꯑꯣ ꯀꯚꯔꯦꯖ ꯑꯗꯨꯁꯨ ꯑꯩꯈꯣꯏꯗ ꯐꯨꯜ ꯁꯦꯝꯗꯣꯛꯇꯅ ꯁꯤꯟꯅꯕꯤꯌꯨ ꯍꯥꯏꯕ ꯗꯤꯃꯥꯟꯁꯤꯡ ꯑꯗꯣ ꯊꯝꯃꯦ ꯍꯧꯖꯤꯛ ꯐꯥꯎꯕꯗꯤ ꯒꯕꯔꯅꯔꯒꯤ ꯃꯥꯏꯀꯩꯗꯒꯤ ꯀꯔꯤꯒꯨꯝꯕ ꯃꯈꯜ ꯑꯃꯠꯇꯒꯤ ꯔꯦꯁꯄꯣꯟꯁ ꯂꯥꯛꯇꯦ ꯑꯩꯈꯣꯏꯗ ꯃꯈꯥ ꯇꯥꯅ ꯒꯕꯔꯅꯔꯗꯒꯤ ꯔꯦꯁꯄꯣꯟꯁ ꯂꯥꯛꯇ꯭ꯔꯒꯗꯤ ꯑꯩꯈꯣꯏ ꯍꯥꯟꯅꯒꯨꯝꯅ ꯑꯩꯈꯣꯏꯅ ꯈꯟꯅꯈꯤꯕ ꯁꯨꯃꯥꯏꯅ ꯑꯇꯩ ꯁꯤꯑꯣꯁꯤꯁꯤꯡ ꯑꯃꯗꯤ ꯀ꯭ꯂꯕ ꯃꯩꯔꯥ ꯄꯥꯏꯕꯤꯁꯤꯡꯒ ꯁꯝꯅꯔꯒ ꯇꯧꯕ ꯌꯥꯕ ꯑꯩꯈꯣꯏ ꯀꯔꯤ ꯂꯩꯔꯒ ꯀꯃꯥꯏꯅ ꯇꯧꯔꯒ ꯃꯥꯒꯤ ꯗꯤꯃꯥꯟꯁꯤꯡꯁꯦ ꯐꯪꯗꯣꯏꯅꯣ ꯍꯥꯏꯕꯗꯣ ꯑꯩꯈꯣꯏ ꯇꯥꯟꯅꯔꯒ ꯃꯈꯥ ꯑꯗꯨꯝ ꯇꯧꯖꯈꯤꯒꯅꯤ ꯅꯨꯡꯉꯥꯏꯔꯦ